ꯇꯧꯕ ꯃꯤꯁꯨ ꯌꯥꯎꯔꯝꯒꯅꯤ, ꯇꯧꯗꯕꯁꯨ ꯌꯥꯎꯔꯝꯒꯅꯤ, Hi guys, hi hi, welcome back. ꯁꯤ ꯚꯤꯗꯤꯑꯣꯁꯦ ꯃꯌꯥꯝꯅ ꯑꯗꯨꯝ ꯂꯣꯏꯐꯥꯎ ꯌꯦꯡꯕꯤꯌꯣ, ꯑꯗꯨꯒ ꯑꯩꯅ ꯈꯪꯗꯕ ꯑꯣꯏꯔꯁꯨ ꯑꯗꯨꯝ ꯀꯃꯦꯟꯇ ꯍꯥꯏꯕꯤꯔꯝꯃꯣꯕꯀꯣ꯫ ꯑꯗꯣ ꯁꯕꯁꯀ꯭ꯔꯥꯏꯕꯁꯨ ꯇꯧꯕꯤꯔꯝꯃꯣ, ꯂꯥꯏꯛ ꯇꯧꯕꯤꯔꯝꯃꯣ, ꯁꯤꯌꯔ ꯇꯧꯕꯤꯌꯣ, ꯑꯗꯨꯒ ꯀꯃꯦꯟꯁꯨ ꯄꯤꯕꯤꯔꯝꯃꯣ꯫ ꯈꯪꯗꯕꯁꯤꯡꯗꯣ ꯑꯗꯨꯝ ꯀꯃꯦꯟꯇ ꯍꯥꯏꯕꯤꯔꯝꯃꯣ, ꯑꯩꯁꯨ ꯑꯗꯨꯝ ꯈꯪꯅꯕ꯫ ꯑꯩꯗꯣ ꯌꯥꯝ ꯈꯪꯉꯒ ꯇꯧꯕ ꯅꯠꯇꯦꯕꯀꯣ꯫ ꯑꯍꯟꯅ ꯍꯥꯏꯔꯛꯄꯗꯣ ꯑꯗꯨꯝ ꯏꯁꯜꯂꯒ, ꯏꯁꯟꯕꯗꯣ ꯑꯣꯏꯅ ꯌꯦꯡꯒꯦ ꯍꯥꯏ ꯇꯥꯔꯗꯤ ꯑꯩ ꯏꯟꯁꯇꯥꯒ꯭ꯔꯥꯝ ꯌꯨꯖꯔ ꯅꯦꯝꯗꯣ ꯍꯥꯞꯆꯔꯝꯒꯦ꯫ ꯑꯗꯣ ꯑꯗꯨꯗ ꯑꯗꯨꯝ ꯇꯦꯛꯁ ꯊꯥꯕꯤꯔꯛꯑꯣ, ꯑꯩ ꯑꯗꯨꯝ ꯍꯥꯏꯖꯔꯛꯀꯦꯕꯀꯣ꯫ ꯑꯗꯨꯒ ꯉꯁꯤꯒꯤ ꯚꯤꯗꯤꯑꯣꯁꯤꯗꯤ ꯑꯩ ꯃꯃꯥꯡꯗ ꯑꯗꯨꯝ ꯍꯥꯏꯈꯤꯕꯗꯣ, ꯍꯥꯏꯗꯤ ꯌꯨꯝ ꯑꯃꯗ ꯇꯧꯕꯗ, ꯁꯤ ꯇꯧꯕꯗ ꯐꯠꯇꯦ ꯐꯠꯇꯦ ꯍꯥꯏꯕꯁꯤꯡꯗꯣ, ꯀꯩ ꯃꯔꯝꯒꯤ ꯐꯠꯇꯦ ꯍꯥꯏꯅꯩꯅꯣꯗꯤ ꯈꯪꯗꯦ, ꯑꯗꯨꯝ ꯈꯪ ꯇꯥꯔꯗꯤ ꯀꯃꯦꯟꯇ ꯄꯤꯕꯤꯔꯝꯃꯣ꯫ ꯑꯩꯁꯨ ꯈꯪꯍꯧꯅꯕ, ꯑꯩꯗꯣ ꯈꯪꯗꯦꯕꯀꯣ꯫ ꯑꯗꯣ ꯁꯤ ꯚꯤꯗꯤꯑꯣꯁꯤ ꯑꯗꯨꯝ ꯍꯧꯔꯒꯦ꯫ ꯀꯩꯅꯣꯅꯦ, ꯑꯍꯥꯟꯕꯗ ꯑꯩꯈꯣꯏꯅ ꯌꯨꯝ, ꯍꯥꯏꯗꯤ ꯃꯤꯀꯞ ꯊꯣꯛꯂꯛ, ꯍꯥꯏꯗꯤ ꯇꯨꯝ ꯍꯧꯒꯠꯂꯀꯥꯟꯗ ꯑꯌꯨꯛꯇꯀꯣ, ꯂꯝ ꯁꯤꯠꯄ ꯃꯇꯝꯗ ꯂꯝ ꯇꯥꯁꯜꯂꯣ, ꯑꯌꯨꯛꯇꯗꯤ ꯂꯝ ꯇꯥꯁꯜꯂꯣ ꯍꯥꯏꯗꯤ ꯍꯥꯏꯕ꯫ ꯑꯌꯨꯛꯇꯗꯤ ꯂꯝ ꯁꯤꯠꯂꯣ, ꯂꯝ ꯁꯤꯠꯂꯣ ꯑꯌꯨꯛꯀꯤ ꯑꯗꯨꯃꯥꯏꯅ ꯍꯥꯏ ꯍꯥꯏꯕꯀꯣ꯫ ꯑꯗꯨꯒ ꯂꯝ ꯁꯤꯠ ꯂꯣꯏꯔꯀꯥꯟꯗ ꯑꯩꯈꯣꯏꯅ, ꯑꯗꯨꯒ ꯑꯗꯣ ꯌꯨꯝ ꯂꯝ ꯁꯤꯠ ꯂꯣꯏꯔꯀꯥꯟꯗ ꯑꯩꯈꯣꯏꯅ ꯀꯩꯅꯣ ꯇꯧꯕꯗꯣ, ꯁꯨꯝꯁꯤꯠꯇꯣ ꯁꯥꯎꯔꯤꯅꯤ ꯀꯥꯏꯅꯒ ꯁꯨꯃꯥꯏꯅꯒ ꯀꯣꯛꯀ ꯊꯝꯕꯗꯣ, ꯍꯥꯏꯗꯤ ꯑꯗꯨꯒ ꯂꯥꯛꯅꯒ ꯂꯪꯕꯗꯣ, ꯑꯗꯨ ꯐꯠꯇꯦ ꯍꯥꯏꯕ꯫ ꯀꯩ ꯃꯔꯝꯒꯤ ꯐꯠꯇꯦ ꯍꯥꯏꯅꯣꯗꯤ ꯑꯩꯁꯨ ꯈꯪꯗꯦꯕꯀꯣ꯫ ꯑꯗꯨꯒ ꯃꯊꯪꯒꯤꯁꯤꯅ ꯑꯩꯈꯣꯏꯅ ꯋꯥꯏ ꯇꯩꯅꯕꯗꯣ ꯅꯨꯔꯥ ꯍꯥꯏꯗꯅ, ꯅꯨꯔꯥꯗꯣ ꯑꯩꯈꯣꯏꯅ, ꯅꯨꯔꯥꯗꯣ ꯋꯥꯏ ꯇꯩ ꯂꯣꯏꯔꯀꯥꯟꯗ ꯂꯥꯛꯇꯅꯒ ꯂꯪꯊꯣꯛꯄꯗꯣ, ꯑꯗꯨ ꯐꯠꯇꯦ ꯍꯥꯏꯕ꯫ ꯑꯗꯨꯒ ꯃꯊꯪꯗ ꯏꯔꯨ ꯂꯨꯖꯕ ꯀꯥꯟꯗ, ꯁꯤꯅ ꯅꯨꯄꯤꯒꯤꯅꯤꯀꯣ, ꯅꯨꯄꯤꯒꯤ ꯁꯤꯅ ꯌꯥꯝ ꯃꯔꯨ ꯑꯣꯏꯕꯅꯦ ꯈꯣꯠꯄꯅꯦ ꯀꯥꯏꯅꯒ ꯑꯍꯟꯅ ꯍꯥꯏꯔꯦꯀꯣ꯫ ꯏꯔꯨ ꯂꯨꯕ ꯂꯣꯏꯔꯀꯥꯟꯗ ꯑꯩꯈꯣꯏꯅ ꯐꯅꯦꯛꯀ ꯀꯨꯏꯅꯒ ꯇꯤꯡꯁꯜꯂ ꯊꯝꯕꯗꯣ, ꯑꯗꯨ ꯐꯠꯇꯦ ꯍꯥꯏꯕꯀꯣ꯫ ꯇꯧꯕ ꯃꯤꯁꯨ ꯌꯥꯎꯔꯝꯒꯅꯤ, ꯇꯧꯗꯕꯁꯨ ꯌꯥꯎꯔꯝꯒꯅꯤ, ꯈꯪꯗꯦꯀꯣ ꯑꯗꯨꯗꯤ꯫ ꯑꯗꯨ ꯀꯨꯏꯅ ꯇꯤꯡꯒꯅꯣ ꯈꯣꯠꯀꯅꯣ ꯍꯥꯏꯕ, ꯐꯠꯇꯦ ꯍꯥꯏꯕꯀꯣ꯫ ꯑꯗꯨꯒ ꯑꯩꯈꯣꯏꯅ ꯆꯦꯡ, ꯆꯥꯛ ꯊꯣꯡꯅꯕ ꯆꯦꯡ, ꯆꯦꯡꯐꯨ ꯅꯠꯇ꯭ꯔꯒ ꯆꯤꯡꯐꯨ ꯍꯥꯏꯗ꯭ꯔꯅꯦ, ꯑꯗꯨꯗꯒꯤ ꯆꯦꯡ ꯑꯣꯟꯕ ꯃꯇꯝꯗ ꯀꯩꯅꯣ, ꯃꯅꯤꯡ ꯊꯣꯡꯁꯦ ꯈꯨꯝꯃꯒ ꯑꯣꯟꯒꯗꯕꯅꯦ ꯈꯣꯠꯀꯗꯕꯅꯦ ꯑꯗꯨꯃꯥꯏꯅ ꯍꯥꯏꯕꯀꯣ꯫ ꯑꯗꯨꯒ ꯑꯃꯅ ꯑꯩꯈꯣꯏꯅ ꯆꯥꯛꯀꯨꯝꯕ ꯇꯣꯛꯑꯀꯥꯟꯗ ꯆꯥꯛ ꯆꯥꯈꯤꯕꯒꯤ ꯗꯣ ꯂꯨꯈꯥꯛ ꯍꯥꯏꯗ꯭ꯔꯅꯦ, ꯑꯗꯨ ꯂꯨꯈꯥꯛꯇꯣ ꯀꯨꯏꯅ ꯍꯨꯟꯗꯣꯛꯑꯒ ꯊꯝꯕ ꯐꯠꯇꯦ ꯈꯣꯠꯇꯦ ꯍꯥꯏꯌꯦꯀꯣ꯫ ꯀꯩ ꯃꯔꯝꯒꯤ ꯐꯠꯇꯦ ꯍꯥꯏꯅꯣꯗꯤ ꯑꯩꯁꯨ ꯈꯪꯗꯦ, ꯑꯗꯨꯝ ꯐꯠꯇꯦ ꯍꯥꯏꯔꯝꯕꯒꯤ ꯑꯗꯨꯝ ꯐꯠꯇꯦ ꯍꯥꯏꯕꯅꯤꯀꯣ꯫ ꯑꯗꯨꯒ ꯀꯩ ꯍꯥꯏꯗꯣꯏꯅꯣ ꯀꯥꯎꯔꯦ꯫ ꯑꯩꯈꯣꯏꯅ, ꯑꯗꯨꯒ ꯅꯨꯃꯤꯠ ꯌꯨꯡꯕꯗ ꯄꯨꯡ 12 ꯁꯨꯃꯥꯏꯅ ꯇꯥꯔꯛꯄꯗꯣꯀꯣ, ꯀꯩꯅꯣ ꯇꯧꯕꯗꯣ, ꯃꯤꯅꯒ ꯃꯩ ꯋꯥꯏꯒꯦ, ꯑꯗꯨ ꯋꯥꯏꯒꯦ, ꯃꯩꯈꯦꯠ ꯋꯥꯏꯒꯦ ꯀꯥꯏꯅ ꯂꯥꯛꯄꯁꯦ, ꯑꯗꯨ ꯄꯤꯕ ꯐꯠꯇꯦ ꯍꯥꯏꯀꯣ꯫ ꯑꯗꯨꯒ ꯃꯊꯪꯒꯤꯁꯤꯅ ꯅꯨꯃꯤꯗꯥꯡ ꯋꯥꯏꯔꯝꯗꯗꯤ ꯑꯩꯈꯣꯏꯅ ꯂꯝ ꯇꯥꯁꯜꯂꯣ ꯍꯥꯏ ꯍꯥꯏꯕꯀꯣ꯫ ꯑꯉꯥꯡꯁꯥ ꯂꯝ ꯇꯥꯁꯜꯂꯣ, ꯁꯤꯠꯇꯣꯛꯑꯣ ꯍꯥꯏꯗꯦ ꯍꯥꯏꯕ꯫ ꯅꯨꯃꯤꯗꯥꯡꯗꯨꯗꯗꯤ, ꯅꯨꯃꯤꯗꯥꯡ ꯋꯥꯏꯔꯝ ꯅꯠꯇ꯭ꯔꯒ ꯅꯨꯃꯤꯗꯥꯡꯗꯗꯤ ꯂꯝ ꯁꯤꯠꯆꯜꯂꯣ, ꯂꯝ ꯇꯥꯁꯜꯂꯣ ꯍꯥꯏ ꯍꯥꯏꯕꯀꯣ꯫ ꯑꯗꯨꯒ ꯑꯩꯈꯣꯏꯅ ꯌꯨꯝ ꯃꯌꯥꯏꯁꯦ, ꯌꯨꯝ ꯃꯌꯥꯏ ꯄꯔꯦꯡꯁꯦ ꯌꯨꯝꯌꯥꯏ ꯍꯥꯏꯗ꯭ꯔꯅꯦ? ꯑꯗꯨ ꯌꯨꯝꯌꯥꯏ ꯄꯔꯦꯡꯁꯤꯗꯅꯦ, ꯐꯗꯤꯅꯒ ꯇꯩꯊꯣꯛꯄ ꯅꯪꯍꯧꯗ꯭ꯔꯦ ꯀꯥꯏꯅꯒ ꯈꯣꯡꯅ ꯆꯣꯠ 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 ꯑꯗꯨꯝ ꯆꯪꯁꯟꯕꯗꯣꯀꯣ, ꯆꯣꯠ ꯆꯣꯠꯅ ꯑꯗꯨꯝ ꯆꯪꯁꯟꯕꯗꯣ, ꯑꯗꯨ ꯐꯠꯇꯦ꯫ ꯑꯁꯤ ꯑꯅꯥ ꯊꯣꯛꯄ ꯃꯇꯝꯗ ꯈꯛꯇꯪ ꯇꯧꯅꯕꯅꯤ ꯈꯣꯠꯅꯕꯅꯤ꯫ ꯍꯥꯏꯗꯤ ꯃꯤ ꯄꯣꯠꯂꯣꯏꯔꯨꯔꯕ ꯃꯇꯨꯡ ꯍꯜꯂꯛꯄ ꯑꯗꯨꯗ ꯁꯣꯏꯗꯅ ꯀꯩ ꯈꯪꯗꯦ ꯑꯗꯨꯃꯥꯏꯅ ꯍꯥꯏꯀꯣ꯫ ꯑꯗꯨꯒ ꯃꯊꯪꯁꯤꯅ ꯅꯨꯃꯤꯗꯥꯡꯒꯤ ꯆꯥꯛ ꯇꯣꯛꯑꯒ, ꯀꯩꯅꯣ ꯍꯥꯏꯕꯗꯣ, ꯀꯣꯟ ꯐꯦꯡꯕꯗꯣ, ꯑꯗꯨꯗ ꯀꯣꯟ ꯐꯦꯡ ꯂꯣꯏꯔꯀꯥꯟꯗ ꯊꯝꯗ꯭ꯔꯅꯦ? ꯑꯗꯨ ꯊꯝꯕ ꯃꯇꯝꯗ ꯀꯣꯟꯗꯣ ꯈꯤꯇꯪꯒ ꯊꯝꯕꯗ ꯀ꯭ꯔꯦꯡ ꯀ꯭ꯔꯥꯡ ꯁꯥꯎꯅꯤꯡꯗꯅ ꯒꯣꯡ ꯑꯗꯨꯃꯥꯏꯅ ꯇꯧꯕꯗꯣ, ꯑꯗꯨꯃꯥꯏꯅ ꯊꯝꯕꯗꯣ ꯐꯠꯇꯦꯅ ꯍꯥꯏꯕꯀꯣ꯫ ꯑꯗꯨꯃꯥꯏꯅ ꯍꯥꯏꯌꯦ꯫ ꯑꯗꯣ ꯑꯩꯅ ꯍꯥꯏꯕꯁꯤꯗ ꯃꯌꯥꯝ ꯋꯥꯠꯂꯝꯕꯕꯨꯗꯤ ꯌꯥꯎꯔꯝꯈꯤꯅꯤꯀꯣ, ꯑꯩꯅ ꯈꯪꯗꯕ ꯃꯌꯥꯝꯕꯨꯗꯤ ꯌꯥꯎꯔꯝꯒꯅꯤ꯫ ꯑꯗꯣ ꯈꯪ ꯇꯥꯔꯗꯤ ꯑꯗꯨꯝ ꯀꯃꯦꯟꯇ ꯍꯥꯏꯕꯤꯔꯝꯃꯣ, ꯑꯩꯁꯨ ꯑꯗꯨꯝ ꯈꯪꯍꯧꯅꯕ꯫ ꯑꯗꯨꯒ ꯀꯩ ꯃꯔꯝꯒꯤ ꯐꯠꯇꯦ ꯍꯥꯏꯔꯤꯅꯣꯗꯤ ꯑꯩꯁꯨ ꯈꯪꯗꯦꯀꯣ꯫ ꯑꯗꯣ ꯀꯩꯒꯨꯝꯕ ꯚꯤꯗꯤꯑꯣꯁꯦ ꯈꯪꯗꯦ, ꯑꯗꯨꯝ ꯂꯥꯏꯛ, ꯁꯤꯌꯔ ꯇꯧꯕꯤꯔꯝꯃꯣ, ꯀꯃꯦꯟꯁꯨ ꯄꯤꯕꯤꯔꯝꯃꯣ꯫ ꯑꯗꯨꯒ ꯁꯤ ꯚꯤꯗꯤꯑꯣꯁꯤꯅ ꯑꯍꯥꯟꯕ ꯑꯣꯏꯇꯥꯔꯗꯤ ꯁꯕꯁꯀ꯭ꯔꯥꯏꯕꯁꯨ ꯇꯧꯕꯤꯔꯝꯃꯣ꯫ ꯑꯗꯨꯒ ꯑꯏꯕꯗ ꯑꯣꯏꯅ ꯌꯦꯡꯒꯦ ꯍꯥꯏ ꯇꯥꯔꯗꯤ ꯑꯩ ꯏꯟꯁꯇꯥꯒ꯭ꯔꯥꯝꯒꯤ ꯌꯨꯖꯔꯅꯦꯝ ꯃꯈꯥꯗ ꯍꯥꯞꯆꯔꯝꯒꯦ, ꯑꯗꯨꯗ ꯑꯗꯨꯝ ꯃꯦꯁꯦꯖ ꯊꯥꯕꯤꯔꯛꯑꯣ, ꯑꯩ ꯑꯗꯨꯝ ꯍꯥꯏꯖꯔꯛꯀꯦ꯫ ꯉꯁꯤꯒꯤꯗꯤ ꯕꯥꯏ ꯕꯥꯏ, ꯂꯣꯏꯁꯤꯜꯂꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ꯫